ꯂꯣꯅ ꯌꯥꯗꯕ ꯃꯑꯣꯡꯗ ꯕ꯭ꯂꯦꯛꯇ ꯊꯥꯎ ꯌꯣꯜꯂꯤꯕꯁꯤꯡ ꯐꯥꯒꯠꯅꯕ ꯂꯩꯉꯥꯛꯅ ꯄꯤꯔꯛꯄ ꯑꯣꯔꯗꯔ ꯑꯃꯒꯤ ꯃꯇꯨꯡꯏꯟꯅ ꯕ꯭ꯂꯦꯛꯇ ꯊꯥꯎ ꯌꯣꯟꯕꯁꯤꯡ ꯐꯥꯒꯠꯄ ꯍꯧꯔꯒꯅꯤ ꯍꯥꯏꯅ KFNPDꯒꯤ OST POL ꯍꯥꯎꯕꯝ ꯕꯣꯕꯤꯅ ꯐꯣꯡꯗꯣꯔꯛꯂꯤ꯫ ꯏꯝꯐꯥꯜꯒꯤ ꯇꯣꯉꯥꯟ-ꯇꯣꯉꯥꯟꯕ ꯃꯐꯝꯗ ꯂꯩꯕ ꯑꯣꯏꯜ ꯄꯝꯞꯁꯤꯡꯗ ꯆꯠꯊꯈꯤꯕ ꯑꯈꯟꯅꯕ ꯗ꯭ꯔꯥꯏꯚ ꯑꯃꯒ ꯃꯔꯤ ꯂꯩꯅꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯗ꯭ꯔꯥꯏꯚ ꯑꯗꯨꯒ ꯃꯔꯤ ꯂꯩꯅꯅ ꯅꯣꯔꯊ ꯑꯦꯋꯣꯁꯤꯗ ꯂꯩꯕ PCTC ꯑꯣꯏꯜ ꯄꯝꯞꯇ ꯃꯍꯥꯛꯅ ꯄꯥꯎꯃꯤꯁꯤꯡꯗ ꯍꯥꯏ IOCꯗꯒꯤ ꯊꯥꯎ ꯄꯤꯈ꯭ꯔꯕ ꯃꯇꯨꯡ ꯑꯣꯏꯜ ꯄꯝꯞꯁꯤꯡꯗ ꯊꯥꯎ ꯄꯤꯗꯦ ꯍꯥꯏꯕꯒꯤ ꯃꯇꯥꯡꯗ ꯀꯝꯄ꯭ꯂꯦꯟ ꯀꯌꯥ ꯑꯃ ꯂꯥꯛꯄꯗꯒꯤ ꯇꯉꯥꯏꯐꯗꯅ ꯄꯝꯞꯁꯤꯡꯗ ꯗ꯭ꯔꯥꯏꯚ ꯑꯁꯤ ꯆꯠꯊꯕꯅꯤ꯫ ꯃꯤꯌꯥꯝꯅ ꯊꯥꯎ ꯐꯪꯂꯔꯣꯏ ꯍꯥꯏꯕꯒꯤ ꯃꯤꯄꯥꯏꯕ ꯄꯣꯛꯇꯨꯅ ꯑꯍꯦꯟꯕ ꯊꯥꯎ ꯂꯩꯁꯤꯜꯂꯒ ꯌꯨꯝꯗ ꯊꯝꯕꯤꯒꯅꯨ, ꯃꯁꯤꯅ ꯃꯩꯍꯧ ꯂꯥꯡꯄꯣꯛ ꯊꯣꯛꯄꯒꯤ ꯃꯔꯝ ꯑꯃ ꯑꯣꯏꯍꯟꯕꯇ ꯅꯠꯇꯅ ꯑꯇꯣꯞꯄ ꯀꯟꯖ꯭ꯌꯨꯃꯔꯁꯤꯡꯗ ꯆꯥꯎꯅ ꯈꯨꯗꯣꯡꯆꯥꯗꯕ ꯊꯣꯛꯍꯜꯂꯤ꯫ ꯍꯧꯖꯤꯛ IOCꯗ ꯊꯥꯎ ꯃꯇꯤꯛ ꯆꯥꯅ ꯂꯩꯔꯤ ꯑꯃꯗꯤ ꯑꯣꯏꯜ ꯄꯝꯞꯁꯤꯡꯗ ꯄꯤꯐꯝ ꯊꯣꯛꯄ ꯊꯥꯎꯒꯤ ꯆꯥꯡ ꯃꯇꯤꯛ ꯆꯥꯅ ꯄꯤꯔꯤ꯫ ꯍꯟꯗꯛ ꯅꯦꯁꯅꯦꯜ ꯍꯥꯏꯋꯦꯁꯤꯡꯗ ꯕꯟ ꯆꯠꯊꯈꯤꯕ ꯑꯃꯗꯤ ꯂꯦꯟꯁ꯭ꯂꯥꯏꯗ ꯊꯣꯛꯄꯅ ꯃꯔꯝ ꯑꯣꯏꯔꯒ ꯊꯥꯎ ꯄꯨꯁꯤꯜꯂꯛꯄ ꯂꯠꯂꯨꯔꯕꯁꯨ ꯍꯧꯖꯤꯛ ꯑꯃꯨꯛ ꯂꯦꯞꯇꯅ ꯊꯥꯎ ꯄꯨꯁꯤꯜꯂꯛꯂꯤ꯫ ꯗꯤꯃꯥꯄꯨꯔꯗꯒꯤ ꯄꯨꯁꯤꯜꯂꯛꯄ HPCL, PPCLꯒꯤ ꯊꯥꯎ ꯄꯨꯕ ꯒꯥꯔꯤꯁꯤꯡ ꯏꯝꯐꯥꯜ ꯌꯧꯔꯛꯂꯕꯗꯤ PPCL ꯑꯃꯗꯤ HPCLꯒꯤ ꯔꯤꯇꯦꯜ ꯑꯥꯎꯠꯂꯦꯠꯁꯤꯡ ꯃꯍꯧꯁꯥꯒꯨꯝ ꯍꯥꯡꯗꯣꯔꯛꯂꯒꯅꯤ꯫ ꯅꯣꯡ ꯇꯥꯕꯅ ꯃꯔꯝ ꯑꯣꯏꯔꯒ ꯂꯝꯕꯤ ꯆꯠꯄ ꯌꯥꯗꯅ ꯂꯩꯔꯤꯕꯁꯤꯡ ꯂꯩꯉꯥꯛꯅ ꯁꯦꯝꯖꯤꯟꯕꯒꯤ ꯊꯕꯛ ꯑꯀꯟꯕ ꯃꯑꯣꯡꯗ ꯍꯣꯠꯅꯔꯤ ꯍꯥꯏꯅ ꯃꯍꯥꯛꯅ ꯃꯈꯥ ꯇꯥꯈꯤ꯫ ꯊꯥꯎꯁꯤꯡ ꯑꯁꯤ ꯂꯩꯁꯟꯕꯤꯒꯅꯣ, ꯌꯨꯝꯗ ꯂꯩꯁꯜꯂꯒ ꯊꯝꯕꯤ ꯇꯥꯔꯒꯗꯤ ꯃꯍꯩ ꯂꯥꯡꯄꯣꯛ ꯊꯣꯛꯂꯛꯑꯒꯗꯤ ꯃꯁꯤꯒꯤꯁꯦ ꯌꯥꯝ ꯀꯤꯅꯤꯡꯉꯥꯏ ꯃꯁꯛ ꯑꯣꯏꯌꯦꯕ꯫ ꯑꯗꯨꯅ ꯀꯩꯝꯇ ꯄꯥꯈꯠꯄꯤꯒꯅꯣ, ꯊꯥꯎꯒꯤꯗꯤ ꯑꯩꯈꯣꯏꯅ ꯐꯖꯅ ꯀꯩꯅꯣ ꯇꯧꯅꯕꯁꯨ ꯍꯣꯠꯅꯖꯔꯤ꯫ ꯑꯗꯩ ꯃꯔꯛꯁꯤꯗ ꯑꯩꯅ ꯑꯃꯨꯛ ꯍꯥꯏꯖꯅꯤꯡꯕꯁꯤꯅ ꯍꯧꯖꯤꯛ ꯂꯝꯕꯤꯗ ꯅꯍꯥꯟ ꯕꯟ ꯈꯔ ꯇꯧꯕꯗꯒꯤ ꯊꯥꯎ ꯈꯇꯪ ꯂꯦꯞꯈꯤꯕ, ꯍꯥꯏꯗꯤ ꯊꯥꯎ ꯍꯥꯏꯗꯤ ꯑꯥꯗꯒꯤ ꯄꯨꯁꯜꯂꯛꯄ ꯈꯇꯪ ꯂꯦꯞꯈꯤꯕ ꯈꯛꯇꯅꯤ꯫ ꯑꯗꯨꯒꯤ ꯃꯇꯨꯡꯗ ꯑꯃꯨꯛ ꯂꯦꯟꯁ꯭ꯂꯥꯏꯗ ꯑꯃꯨꯛ ꯊꯣꯛꯈ꯭ꯔꯦ꯫ ꯑꯗꯨ ꯂꯦꯟꯁ꯭ꯂꯥꯏꯗꯇꯣ ꯊꯣꯛꯈ꯭ꯔ ꯃꯇꯨꯡꯗ ꯑꯗꯨꯒꯤ ꯃꯇꯨꯡꯗꯁꯨ ꯑꯃꯨꯛ ꯑꯩꯈꯣꯏ ꯑꯗꯨꯝ ꯆꯤꯡꯁꯤꯜꯂꯛꯑꯦꯅ ꯍꯥꯏꯖꯔꯤꯗꯅ꯫ ꯑꯗꯨꯒꯤ ꯑꯃꯨꯛ ꯉꯔꯥꯡꯁꯦ ꯑꯃꯨꯛ ꯀꯩꯅꯣꯗ ꯑꯁꯣꯝ ꯗꯤꯃꯥꯄꯨꯔꯔꯣꯝꯗꯒꯤ ꯄꯨꯁꯜꯂꯛꯄ ꯊꯥꯎ ꯃꯣꯏꯒꯤ HSG ꯅꯠꯇꯦ ꯀꯩꯅꯣꯒꯤ HPCL ꯑꯃꯁꯨꯡ BPCLꯒꯤ ꯊꯥꯎꯁꯤꯡꯁꯦ ꯍꯧꯖꯤꯛꯁꯦ ꯒꯥꯔꯤ ꯃꯌꯥꯝ ꯑꯃ ꯑꯁꯣꯝꯗ ꯂꯩꯔꯤꯕ꯫ ꯁꯤ ꯆꯪꯁꯜꯂꯛꯑꯒꯗꯤ BPCLꯒꯤ ꯊꯥꯎ ꯂꯣꯜꯂꯤꯕ ꯑꯗꯒꯤ HPCLꯒꯤ ꯊꯥꯎ ꯂꯣꯜꯂꯤꯕ ꯇꯦꯡꯀꯤ ꯅꯠꯇꯦ ꯄꯝꯞ ꯔꯤꯇꯦꯜ ꯑꯥꯎꯠꯂꯦꯠꯁꯤꯡ ꯂꯣꯜꯂꯤꯕꯁꯤꯡꯁꯤꯁꯨ ꯂꯣꯏꯅ ꯍꯥꯡꯗꯣꯔꯛꯑꯅꯦꯕ꯫ ꯑꯁꯤ ꯅꯣꯡ ꯅꯤꯅꯤꯁꯤꯗ ꯑꯁꯤꯒꯤ ꯂꯝꯕꯤꯁꯦ ꯀꯩꯅꯣ ꯇꯧꯕ ꯂꯦꯟꯁ꯭ꯂꯥꯏꯗꯁꯦ ꯍꯧꯖꯤꯛ ꯃꯣꯏ ꯁꯔꯀꯥꯔꯅꯁꯨ ꯌꯥꯝ ꯀꯟꯅ ꯒꯣꯔꯃꯦꯟꯅꯁꯨ ꯍꯣꯠꯅꯕꯤꯔꯤ꯫ ꯑꯗꯨ ꯁꯤ ꯂꯣꯏꯔ ꯃꯇꯨꯡꯗꯗꯤ ꯀꯩꯅꯣ ꯇꯧꯒꯅꯤ꯫ ꯑꯗꯨꯒ ꯁꯣꯝ ꯅꯥꯀꯟꯗꯁꯨ ꯑꯩꯈꯣꯏ ꯖꯤꯔꯤꯔꯣꯝ ꯁꯥꯏꯗꯇꯁꯨ ꯑꯩꯈꯣꯏꯒꯤ ꯍꯧꯖꯤꯛꯁꯦ ꯈꯤꯇꯪ ꯂꯦꯟꯁ꯭ꯂꯥꯏꯗ ꯍꯥꯏꯗꯤ ꯃꯗꯤ ꯑꯣꯏꯕ, ꯍꯥꯏꯗꯤ ꯅꯣꯡ ꯌꯥꯝ ꯀꯟꯅ ꯇꯥꯕꯁꯤꯗꯒꯤ ꯀꯟꯕꯣꯏ ꯆꯪꯊꯣꯛ ꯆꯪꯁꯤꯟ ꯇꯧꯗꯕ ꯈꯤꯇꯪ ꯄ꯭ꯔꯣꯕ꯭ꯂꯦꯝ ꯑꯃ ꯊꯣꯛꯄ ꯋꯥꯅꯤ꯫ ꯑꯗꯨꯁꯨ ꯑꯗꯨꯝ ꯑꯩꯈꯣꯏ ꯉꯁꯤꯃꯛꯇꯤ ꯆꯪꯗ꯭ꯔꯦ, ꯑꯗꯣ ꯍꯌꯦꯡ ꯑꯩꯈꯣꯏ ꯆꯪꯅꯕ ꯄ꯭ꯂꯥꯟ ꯇꯧꯖꯔꯤ꯫ ꯁꯤꯁꯤꯡꯁꯦ ꯑꯗꯨꯝ ꯀꯟꯇꯤꯅ꯭ꯌꯨꯁꯂꯤ ꯑꯗꯨꯝ ꯄꯨꯁꯜꯂꯛꯏꯕ ꯊꯥꯎꯁꯦ, ꯍꯥꯏꯗꯤ ꯕꯟ ꯂꯩꯕꯁꯨ ꯅꯠꯇꯦ꯫ ꯑꯗ ꯃꯌꯥꯝꯁꯤꯅ ꯁꯤꯁꯤꯗ ꯀꯩꯅꯣ ꯇꯧꯕꯅꯦ, ꯁ꯭ꯀꯥꯔꯁꯤꯇꯤ ꯂꯩꯔꯦꯅ ꯄꯥꯈꯠꯅꯔꯒ ꯍꯦꯛꯇ ꯄꯦꯅꯤꯛ ꯕꯥꯏꯌꯤꯡ ꯇꯧꯕꯤꯔꯤꯁꯤꯒꯤ ꯀꯩꯅꯣꯁꯤꯁꯨ ꯑꯩꯈꯣꯏ ꯒ꯭ꯌꯥꯟ ꯇꯥꯖꯗ꯭ꯔꯦꯕ꯫